ꯑꯍꯤꯡ ꯅꯣꯡꯌꯥꯏꯗꯨꯗ ꯊꯣꯛꯂꯤꯕ ꯊꯧꯗꯣꯛꯁꯤꯡ ꯑꯗꯨ ꯑꯉꯛꯄꯒꯤ ꯃꯁꯛ ꯏ ꯂꯥꯏ ꯃꯤꯅꯝ ꯆꯥꯕ ꯃꯍꯥꯛ ꯑꯗꯨ ꯑꯉꯥꯎ ꯑꯐꯩ ꯑꯣꯜꯂꯤ ꯇꯝꯐꯥꯖꯥꯎꯕꯤ ꯑꯗꯨ ꯍꯧꯔꯩ ꯃꯁꯝꯄꯨꯕꯤ ꯏꯃꯥꯅ ꯋꯥꯔꯛꯈ꯭ꯔꯤ ꯑꯃꯔꯣꯝꯗ ꯅꯨꯡꯁꯤ ꯋꯥꯈꯜꯅ ꯉꯥꯎꯆꯠꯅꯔꯝꯕ ꯆꯤꯡꯂꯦꯝꯕ ꯑꯗꯨ ꯐꯍꯟꯕꯤꯔꯝꯂꯤ ꯃꯌꯥꯝ ꯑꯗꯨ ꯍꯥꯏꯐꯝ ꯇꯧꯐꯝ ꯑꯃꯠꯇ ꯈꯪꯅꯕ ꯅꯠꯇꯦ ꯑꯗꯨꯕꯨ ꯃꯈꯣꯏꯁꯤꯡ ꯑꯗꯨ ꯂꯣꯏꯅꯃꯛ ꯃꯌꯨꯝ ꯇꯥꯟꯅ ꯍꯜꯂꯛꯅꯔꯤ ꯑꯗꯨꯕꯨ ꯇꯝꯐꯥꯖꯥꯎꯕꯤ ꯑꯗꯨꯗꯤ ꯂꯥꯛꯅ ꯐꯥꯅꯕ ꯉꯝꯗꯅ ꯃꯌꯨꯝ ꯌꯧꯅꯕ ꯃꯌꯥꯝ ꯆꯪꯗꯨꯅ ꯊꯤꯟꯕꯤꯒꯦ ꯍꯥꯏꯔꯕꯁꯨ ꯃꯍꯥꯛꯇ ꯌꯥꯕ ꯀꯧꯕ ꯂꯩꯇ꯭ꯔꯤ ꯅꯣꯡꯖꯨ ꯃꯔꯛ ꯑꯗꯨꯗ ꯃꯌꯥꯝ ꯑꯗꯨ ꯇꯝꯐꯥꯖꯥꯎꯕꯤ ꯈꯟꯕꯗ ꯅꯨꯡꯉꯥꯏꯖꯗꯦ ꯇꯝꯐꯥꯖꯥꯎꯕꯤ ꯑꯗꯨꯗꯤ ꯂꯥꯛꯅ ꯐꯥꯅꯕ ꯌꯥꯗ ꯖꯒꯣꯏꯕꯨ ꯁꯥꯕꯨ ꯏꯁꯩꯕꯨ ꯁꯛꯄꯨ ꯃꯥꯒꯤ ꯊꯣꯛꯄ ꯑꯃ ꯇꯧꯗꯨꯅ ꯂꯩꯈ꯭ꯔꯤ ꯄꯥꯟ ꯌꯣꯟꯖꯔꯤꯌꯦ ꯄꯥꯟ ꯌꯣꯟꯖꯔꯤ ꯃꯩꯔꯦꯟ ꯌꯣꯟꯖꯔꯤ ꯀꯣꯏꯔꯥꯎ ꯂꯥꯎꯕꯁꯨ ꯂꯦꯞꯄ ꯅꯠꯇꯦ ꯑꯃꯔꯣꯝꯗ ꯅꯨꯃꯤꯠ ꯈꯔꯅꯤ ꯉꯥꯎꯆꯠꯅꯔꯝꯕ ꯆꯤꯡꯂꯦꯝꯕ ꯑꯗꯨ ꯉꯥꯎꯕ ꯐꯔꯛꯄꯗꯒꯤ ꯃꯌꯥꯝ ꯑꯗꯨ ꯍꯔꯥꯎꯖꯩ ꯑꯗꯨꯕꯨ ꯃꯌꯥꯝ ꯑꯗꯨꯗꯤ ꯈꯪꯗꯕ ꯑꯃꯗꯤ ꯂꯩꯔꯤꯕꯅꯤ ꯃꯤꯅꯝ ꯃꯉꯥꯡꯕ ꯁꯟꯖꯦꯟꯅꯍ ꯀꯥꯏꯅ ꯆꯥꯏ ꯍꯥꯏꯕꯗꯨ ꯇꯧꯔꯤ ꯑꯁꯣꯝꯗꯅ ꯑꯃꯨꯛ ꯀꯝꯗꯧꯔꯤ ꯑꯍꯤꯡ ꯑꯗꯨꯒꯤ ꯅꯣꯡꯂꯩ ꯅꯨꯡꯁꯤꯠ ꯃꯔꯛ ꯑꯗꯨꯗ ꯑꯃꯥꯏꯕꯤ ꯇꯝꯐꯥꯖꯥꯎꯕꯤꯅ ꯊꯥꯖꯤꯜꯂꯝꯕ ꯇꯤꯟꯃꯨ ꯂꯥꯏꯃꯨ ꯐꯠꯇꯕ ꯑꯗꯨ ꯃꯊꯤ ꯐꯣꯡꯕ ꯍꯧꯔꯔꯤ ꯑꯍꯟ ꯖꯥꯎꯕꯤ ꯍꯣꯏꯒꯤ ꯌꯨꯝ ꯏꯪꯈꯣꯜꯗꯨꯗ ꯃꯃꯥ ꯃꯆꯥ ꯑꯅꯤ ꯑꯗꯨ ꯅꯤꯡꯉꯥꯏꯗꯅ ꯃꯥꯒꯤ ꯀꯥ ꯑꯗꯨꯗ ꯇꯨꯝꯂꯤꯉꯩ ꯏꯪꯈꯣꯜ ꯑꯗꯨꯒꯤ ꯑꯀꯣꯏꯕꯗ ꯃꯤ ꯆꯠꯄꯒꯨꯝ ꯇꯧꯔꯛꯏ ꯉꯥꯏꯍꯥꯛꯀꯤ ꯃꯇꯨꯡ ꯃꯤ ꯋꯥꯔꯤ ꯁꯥꯟꯅꯕꯒꯨꯝ ꯀꯔꯤꯒꯨꯝꯕꯗꯅ ꯏꯅ ꯀꯣꯛꯄ ꯌꯨꯝ ꯑꯗꯨꯒꯤ ꯃꯊꯛꯇ ꯃꯤ ꯆꯠꯄꯒꯨꯝ ꯇꯧꯔꯛꯏ ꯇꯨꯝꯗꯨꯅ ꯂꯩꯔꯝꯕꯤ ꯑꯍꯟ ꯖꯥꯎꯕꯤ ꯑꯗꯨ ꯃꯃꯤꯠ ꯄꯥꯡꯊꯣꯔꯛꯏ ꯃꯤꯀꯞ ꯊꯣꯔꯛꯂꯤ ꯀꯥꯏꯗꯅꯣ ꯑꯩꯅ ꯇꯥꯔꯤꯕ ꯃꯈꯣꯜ ꯑꯁꯤꯕꯨ ꯌꯨꯝꯊꯛꯁꯤꯗ ꯃꯤ ꯆꯠꯄꯒꯨꯝ ꯇꯧꯔꯤꯕꯁꯤ ꯅꯍꯥꯟ ꯃꯈꯩꯒ ꯏꯃꯥꯟ ꯃꯥꯟꯅꯗꯕꯒꯨꯝ ꯃꯑꯣꯡ ꯑꯃ ꯇꯧꯔꯛꯂꯤꯕꯁꯤ ꯌꯨꯝ ꯑꯁꯤꯗ ꯌꯨꯝꯊꯛ ꯑꯗꯨꯗ ꯃꯤ ꯆꯠꯄꯒꯨꯝ ꯄꯦꯗ꯭ꯔꯦꯛ ꯄꯦꯗ꯭ꯔꯦꯛ ꯂꯥꯎꯕ ꯃꯈꯣꯜ ꯀꯌꯥ ꯑꯃꯁꯨ ꯂꯦꯞꯇꯅ ꯇꯥꯕ ꯍꯧꯔꯛꯏ ꯍꯧꯗꯣꯡ ꯆꯠꯂꯤꯕꯣꯏꯇ ꯅꯤꯡꯈ꯭ꯔꯤ ꯃꯈꯣꯜ ꯑꯗꯨ ꯇꯥꯔꯒ ꯑꯍꯟ ꯖꯥꯎꯕꯤ ꯑꯗꯨ ꯑꯀꯤ ꯇꯨꯖꯨꯡꯕ ꯀꯌꯥ ꯑꯃꯁꯨ ꯐꯥꯎꯔꯛꯏ ꯃꯆꯥꯅꯨꯄꯤꯅ ꯇꯨꯝꯂꯤꯕ ꯀꯥ ꯑꯗꯨ ꯇꯝꯅ ꯆꯪꯉꯛꯏ ꯃꯆꯥꯅꯨꯄꯤ ꯑꯗꯨ ꯍꯧꯗꯣꯛꯂꯤ ꯑꯍꯟ ꯖꯥꯎꯕꯤꯅ ꯅꯨꯡꯁꯤꯔꯩ ꯇꯥꯔꯤꯕ꯭ꯔꯣ ꯅꯪꯕꯨ ꯏꯃꯥꯒꯤ ꯕꯦꯝꯃ ꯁꯤ ꯑꯃꯨꯛꯇ ꯍꯧꯒꯠꯂꯣꯁꯤ ꯑꯍꯟ ꯖꯥꯎꯕꯤꯅ ꯃꯆꯥꯅꯨꯄꯤ ꯑꯗꯨ ꯃꯁꯥ ꯅꯣꯝꯗꯨꯅ ꯍꯧꯗꯣꯛꯏ ꯑꯗꯨꯕꯨ ꯅꯨꯡꯁꯤꯔꯩ ꯑꯗꯨ ꯍꯧꯒꯠꯅꯤꯡꯗ ꯃꯃꯥꯅ ꯍꯧꯗꯣꯛꯄꯗꯒꯤ ꯍꯧꯒꯠꯂꯛꯏ ꯅꯨꯡꯁꯤꯔꯩꯅ ꯑꯁ ꯀꯩꯗꯧꯔꯒꯦ ꯏꯃꯥ ꯃꯇꯥꯡ ꯏꯆꯥ ꯆꯥꯗꯈꯩ ꯅꯨꯃꯤꯗꯥꯡ ꯑꯊꯦꯡꯕꯁꯤꯗ ꯍꯧꯗꯣꯔꯛꯂꯤꯁꯤꯕꯨ ꯏꯃꯥꯕꯨ ꯉꯥꯎꯔꯕꯣ ꯇꯨꯝꯕꯤꯗꯤ ꯍꯥꯏꯗ꯭ꯔꯒ ꯃꯤꯅ ꯅꯨꯡꯉꯥꯏꯅ ꯇꯨꯝꯂꯀꯥꯟꯁꯤꯗꯀꯣ ꯑꯩꯈꯣꯏ ꯏꯃꯥꯁꯤꯃ ꯑꯍꯟ ꯖꯥꯎꯕꯤꯅ ꯉꯥꯏꯈꯣꯅꯦ ꯃꯈꯣꯜ ꯑꯃ ꯊꯣꯛꯂꯤꯕꯁꯤ ꯅꯪꯕꯨ ꯇꯥꯗ꯭ꯔ ꯍꯥꯏꯕꯅꯤ ꯅꯨꯡꯁꯤꯔꯩꯅ ꯀꯔꯤ ꯃꯈꯣꯜꯅꯣ ꯍꯥꯏꯔꯤꯁꯤꯕꯣ ꯑꯍꯟ ꯖꯥꯎꯕꯤꯅ ꯌꯨꯝꯊꯛꯁꯤꯗ ꯃꯤ ꯆꯠꯄꯒꯨꯝ ꯇꯧꯔꯤꯕꯁꯤ ꯅꯨꯡꯁꯤꯔꯩꯅ ꯅꯥꯀꯣꯡꯁꯤ ꯑꯃꯨꯛꯇꯕꯨ ꯊꯥꯡꯒꯠꯇꯨꯅ ꯇꯥꯈꯤꯒꯦ ꯅꯨꯡꯁꯤꯔꯩ ꯃꯃꯥꯅ ꯍꯥꯏꯔꯤꯕ ꯋꯥꯍꯩ ꯑꯗꯨ ꯌꯥꯝꯅ ꯎꯁꯤꯠ ꯊꯑꯣꯏꯗꯨꯅ ꯊꯋꯥꯏ ꯋꯥꯁꯥꯗꯅ ꯃꯅꯥꯀꯣꯡ ꯑꯗꯨ ꯊꯥꯡꯒꯠꯇꯨꯅ ꯇꯥꯏ ꯑꯗꯨꯅ ꯇꯥꯕꯒ ꯌꯨꯝꯊꯛꯇ ꯃꯤꯖꯥꯎ ꯆꯠꯄꯒꯨꯝ ꯍꯟꯗꯛꯃꯨꯛꯇꯤ ꯒꯝ ꯍꯥꯏꯗꯨꯅ ꯌꯨꯝꯊꯛꯇꯨꯗ ꯆꯠꯄ ꯍꯧꯔꯛꯂꯤ ꯌꯨꯝ ꯑꯗꯨ ꯇꯦꯛꯊꯔꯛꯀꯗꯕꯣꯏꯇ ꯅꯤꯡꯈ꯭ꯔꯤ ꯃꯃꯥ ꯃꯆꯥꯗ ꯂꯩꯕ ꯌꯨꯝ ꯑꯗꯨꯗ ꯀꯤꯃꯟꯈꯤꯕꯅ ꯀꯥꯡꯈ ꯃꯈꯥꯗ ꯆꯪꯗꯨꯅ ꯃꯃꯥ ꯃꯆꯥ ꯑꯗꯨ ꯂꯣꯠꯈ꯭ꯔꯤ ꯃꯈꯣꯏ ꯑꯅꯤꯃꯛ ꯁꯣꯔ ꯊꯕꯦꯠ ꯍꯣꯟ ꯑꯍꯟ ꯖꯥꯎꯕꯤꯅ ꯑꯩꯅ ꯍꯥꯏꯗ꯭ꯔꯥ ꯅꯨꯡꯁꯤꯔꯩꯅ ꯀꯔꯤ ꯃꯈꯣꯜꯅꯣ ꯁꯤꯕꯨ ꯏꯃꯥ ꯑꯍꯟ ꯖꯥꯎꯕꯤꯅ ꯃꯤꯁꯨ ꯃꯥꯟꯗꯦ ꯂꯥꯏꯗꯨ ꯃꯥꯜꯂꯦ ꯁꯤꯗꯤ ꯅꯨꯡꯁꯤꯔꯩꯅ ꯁꯨꯃꯥꯏꯅ ꯑꯗꯨꯝ ꯇꯧ ꯂꯩꯔꯕꯗꯤ ꯀꯃꯥꯏ ꯇꯧꯒꯗꯕꯅꯣ ꯏꯃꯥ ꯏꯆꯥꯗꯤ ꯀꯥꯡꯈ ꯃꯈꯥꯁꯤꯗ ꯉꯁꯤ ꯑꯍꯤꯡ ꯅꯣꯡꯉꯥꯟꯕ ꯉꯥꯏꯅ ꯂꯦꯜꯂꯗ꯭ꯔꯥ ꯑꯁꯨꯝꯅ ꯃꯃꯥ ꯃꯆꯥ ꯑꯅꯤ ꯑꯗꯨ ꯋꯥꯔꯤ ꯁꯥꯟꯅꯔꯤꯉꯩ ꯐꯛꯂꯥꯡꯗꯨꯗ ꯑꯃꯨꯛ ꯂꯩꯇꯨꯝꯅ ꯊꯨꯝꯃꯛꯄꯒꯨꯝ ꯇꯧꯕ ꯃꯈꯣꯜ ꯀꯌꯥ ꯑꯃꯁꯨ ꯇꯥꯔꯛꯏ ꯂꯩꯇꯨꯝ ꯑꯗꯨ ꯊꯥꯔꯛꯄꯒ ꯏꯀꯥꯟ ꯀꯥꯟꯅꯗꯅ ꯆꯤꯡꯂꯦꯝꯕꯒ ꯈꯣꯟꯖꯦꯜ ꯃꯥꯟꯅꯕ ꯅꯤꯄꯥ ꯑꯃꯅ ꯃꯄꯥꯟꯂꯣꯝꯗꯒꯤ ꯑꯁꯨꯝꯅ ꯍꯥꯏꯔꯛꯏ ꯅꯨꯡꯁꯤꯔꯩ ꯅꯪꯒꯤ ꯄꯥꯝꯃꯨꯕ ꯂꯥꯛꯂꯤ ꯅꯪꯒꯤ ꯇꯥ ꯆꯤꯡꯂꯦꯝꯕ ꯑꯩ ꯅꯪꯒ ꯍꯟꯖꯤꯟꯅꯁꯤ ꯍꯥꯏꯕꯗꯨ ꯌꯥꯔꯦ ngasi thengla bahing sida nongju marak sida ai nangbu lawbu laklabani lao mapal da thoraklo ai nangbu ngaiduna leirabani ai gidi nang khaktani thoglao ai bu kayam koina nong marak sida leptuna lai kho haibano nangna ai bu nungsirabadi sarge poron se satlo thongina tai kanglo nungsirai konjel aduna asumna haiba adu nungsirai natti ahan jawi adusu tarabani ahan jawina nungsirai tariba konjelsi ibungo singlembagi natabrani nungsirai ado masada kiramba ado haujikti phakri nungsiraina
ꯃꯥꯅꯤ ꯏꯃꯥ ꯅꯌꯥꯅꯨꯄꯥ ꯑꯣꯏꯒꯗꯧꯔꯤꯕꯗꯣ ꯃꯗꯨꯒꯤ ꯈꯣꯟꯖꯦꯜꯅꯤ ꯑꯁ ꯌꯥꯝꯅ ꯊꯥꯖꯗꯦꯃꯤ ꯀꯃꯥꯏ ꯇꯧꯅꯤ ꯁꯤꯗꯤ ꯏꯆꯦ ꯇꯝꯐꯥꯖꯥꯎꯕꯤ ꯑꯗꯨꯅ ꯁꯣꯏꯗꯅ ꯂꯥꯏ ꯈꯣꯏꯔꯝꯂꯝꯒꯅꯤ ꯑꯩꯒꯤꯗꯃꯛ ꯑꯁ ꯃꯥꯅ ꯇꯥꯁꯤꯡꯂꯦꯝꯕ ꯑꯁꯤ ꯁꯣꯏꯗꯅ ꯃꯤꯁꯨꯝ ꯂꯥꯡꯊꯥꯛꯂꯕꯅꯤ ꯃꯗꯨꯅ ꯃꯔꯝ ꯑꯣꯏꯔꯒ ꯑꯍꯤꯡ ꯅꯣꯡꯌꯥꯏ ꯆꯕꯨꯛꯁꯤꯗ ꯑꯩꯕꯨ ꯎꯅꯕ ꯁꯣꯏꯗꯅ ꯂꯥꯛꯂꯤꯕꯅꯤ ꯑꯍꯟ ꯖꯥꯎꯕꯤꯅ ꯏꯆꯥꯅ ꯍꯥꯏꯕꯁꯤ ꯁꯣꯏꯗ꯭ꯔꯤ ꯇꯝꯐꯥꯖꯥꯎꯕꯤ ꯃꯇꯤꯛ ꯂꯩꯕꯤ ꯃꯥꯏꯕꯤꯅꯤ ꯑꯗꯨꯅ ꯃꯥꯅ ꯑꯗꯨꯝꯅ ꯇꯧꯕꯤꯕꯗꯒꯤ ꯂꯥꯡꯗ ꯊꯨꯔꯕ ꯁꯤꯡꯂꯦꯝꯕꯅꯤ ꯃꯃꯥ ꯃꯆꯥꯗꯨ ꯀꯥꯡꯈ ꯃꯈꯥꯗ ꯐꯥꯛꯊꯗꯨꯅ ꯂꯩꯔꯝꯕꯗꯒꯤ ꯊꯣꯔꯛꯂꯤ ꯅꯨꯡꯁꯤꯔꯩꯅ ꯅꯣꯡ ꯅꯨꯡꯁꯤꯠ ꯃꯔꯛꯁꯤꯗ ꯏꯃꯥ ꯃꯥꯗꯣ ꯅꯣꯡꯅ ꯄꯨꯡꯆꯣꯠ ꯆꯣꯠꯂꯝꯕ ꯇꯥꯔꯦ ꯏꯃꯥ ꯊꯣꯡꯁꯦ ꯍꯥꯡꯗꯣꯛꯂꯒ ꯃꯥꯕꯨ ꯏꯔꯦꯟꯅꯅ ꯀꯥꯎꯁꯤꯟꯕꯤꯔꯁꯤ ꯑꯍꯟ ꯖꯥꯎꯕꯤꯅ ꯅꯪꯅ ꯍꯥꯏꯔꯤꯕꯗꯣ ꯑꯆꯨꯝꯕꯅꯤ ꯏꯌꯥ ꯑꯣꯏꯒꯗꯧꯔꯤꯕꯁꯤ ꯀꯨꯏꯅ ꯅꯣꯡ ꯅꯨꯡꯁꯤꯠ ꯃꯔꯛꯁꯤꯗ ꯂꯦꯞꯍꯟꯗꯨꯅ ꯊꯝꯕ ꯆꯨꯝꯗꯤ ꯁꯣꯏꯗꯅ ꯑꯃꯨꯛ ꯅꯥꯒꯅꯤ ꯅꯥꯍꯜꯂꯛꯍꯟꯕꯒ ꯌꯥꯕ ꯅꯠꯇꯦꯀꯣ ꯑꯁꯤ ꯍꯥꯏꯔꯒ ꯑꯍꯟ ꯖꯥꯎꯕꯤ ꯑꯗꯨ ꯃꯈꯨꯠꯇ ꯂꯥꯇꯟ ꯄꯥꯏ ꯃꯃꯥꯡ ꯊꯣꯡ ꯑꯗꯨ ꯍꯥꯡꯗꯣꯛꯂꯒ ꯃꯃꯥ ꯃꯆꯥ ꯑꯗꯨ ꯇꯨꯡꯗꯃꯥꯡꯗ ꯊꯪꯗꯨꯅ ꯄꯨꯟꯅ ꯊꯣꯛꯃꯤꯟꯅꯔꯛꯏ ꯑꯍꯟ ꯖꯥꯎꯕꯤꯅ ꯏꯕꯨꯡꯉꯣ ꯁꯤꯡꯂꯦꯝꯕ ꯑꯁꯤ ꯍꯥꯏꯔꯒ ꯃꯥꯡꯒꯣꯟ ꯁꯨꯃꯥꯡꯗꯨꯗ ꯂꯦꯇꯔ ꯊꯥꯎꯃꯩ ꯑꯗꯨ ꯊꯥꯟꯗꯨꯅ ꯀꯣꯌꯦꯡ ꯌꯦꯡꯉꯤ ꯑꯗꯨꯕꯨ ꯀꯅꯥꯃꯠꯇ ꯂꯩꯕꯗꯤ ꯎꯗꯦ ꯑꯍꯟ ꯖꯥꯎꯕꯤ ꯑꯗꯨ ꯃꯥꯏꯊꯣꯡ ꯂꯥꯛꯁꯤꯟꯈ꯭ꯔꯤ ꯅꯨꯡꯁꯤꯔꯩꯁꯨ ꯃꯉꯥꯏ ꯇꯥꯔꯤꯕ ꯈꯣꯟꯖꯦꯜ ꯑꯗꯨꯒ ꯑꯣꯏꯔꯝꯂꯤꯕ ꯐꯤꯕꯝ ꯑꯁꯤꯒ ꯌꯥꯝꯅ ꯆꯥꯟꯅꯔꯝꯗ꯭ꯔꯤ ꯃꯃꯥ ꯃꯆꯥꯗꯨ ꯃꯤꯠꯀ ꯌꯦꯡꯅꯩ ꯀꯅꯥꯃꯠꯇ ꯂꯩꯔꯝꯗ꯭ꯔꯕꯗꯨꯗ ꯃꯃꯥ ꯃꯆꯥꯗꯨ ꯉꯛꯆꯥꯅꯩ ꯅꯨꯡꯁꯤꯔꯩꯅ ꯀꯩꯅꯣꯅꯤ ꯑꯁꯨꯛ ꯌꯥꯝꯅ ꯇꯥꯏꯑꯣꯟꯅꯔꯤꯕꯁꯤꯕꯨ ꯇꯥ ꯁꯤꯡꯂꯦꯝꯕꯗꯤ ꯀꯗꯥꯏꯅꯣ ꯂꯩꯕꯁꯨ ꯎꯗꯦ ꯀꯗꯥꯏ ꯆꯠꯈ꯭ꯔꯕꯅꯣ ꯃꯥꯒꯤꯁꯤꯕꯨ ꯑꯩꯕꯨ ꯂꯛꯅꯔꯤꯕ ꯖꯥꯠꯂꯥ ꯅꯨꯃꯤꯗꯥꯡꯁꯤꯗ ꯑꯍꯟ ꯖꯥꯎꯕꯤꯅ ꯍꯣꯏꯅꯦ ꯃꯥꯒꯤꯁꯤ ꯃꯑꯣꯡ ꯑꯃꯅꯤ ꯃꯇꯥꯡ ꯃꯇꯝ ꯏꯆꯥ ꯆꯥꯗꯈꯩ ꯑꯍꯤꯡ ꯅꯣꯡꯌꯥꯏꯁꯤꯗ ꯃꯤꯕꯨ ꯑꯁꯨꯛ ꯊꯤꯅ ꯂꯛꯅꯔꯤꯕꯁꯤꯕꯨ ꯑꯁꯨꯝꯅ ꯃꯃꯥ ꯃꯆꯥ ꯑꯗꯨ ꯍꯥꯏꯔꯒ ꯊꯥꯎꯃꯩ ꯑꯗꯨ ꯄꯥꯏ ꯑꯀꯣꯏꯕꯗꯨꯗ ꯊꯥꯟꯗꯨꯅ ꯀꯣꯌꯦꯡ ꯌꯦꯡꯂꯤꯉꯩ ꯁꯨꯃꯥꯡꯒꯤ ꯃꯃꯥꯡ ꯊꯪꯕ ꯁꯔꯨꯛ ꯄꯣꯂꯥꯡꯈꯣꯛ ꯑꯗꯨꯗ ꯐꯩꯔꯤꯕ ꯋꯥꯗꯨꯗ ꯑꯃꯨꯕ ꯑꯅꯤ ꯑꯗꯨ ꯀꯔꯤꯒꯨꯝꯕꯗ ꯃꯈꯣꯡ ꯌꯥꯟꯊꯗꯨꯅ ꯁꯥꯟꯅꯕꯒꯨꯝ ꯂꯩꯔꯤ ꯃꯊꯣꯡ ꯃꯔꯝ ꯑꯃ ꯏꯈꯪ ꯈꯪꯕ ꯅꯠꯇꯦ ꯑꯅꯤ ꯑꯗꯨꯒꯤ ꯃꯅꯨꯡꯗꯒꯤ ꯑꯃꯨꯕ ꯑꯃ ꯄꯣꯂꯥꯡꯈꯣꯛꯇꯨꯗꯒꯤ ꯐꯜ ꯂꯥꯎꯅ ꯆꯨꯡꯊꯔꯒ ꯄꯣꯂꯥꯡꯈꯣꯛ ꯑꯗꯨꯒꯤ ꯌꯦꯠ ꯊꯪꯕ ꯁꯔꯨꯛꯇ ꯂꯦꯞꯇꯨꯅ ꯂꯩꯈ꯭ꯔꯤ ꯃꯃꯥ ꯃꯆꯥ ꯑꯅꯤ ꯑꯗꯨ ꯃꯗꯨ ꯎꯕꯗ ꯇꯨ ꯆꯨꯡꯈꯤꯕ ꯈꯪꯍꯧꯗꯦ ꯃꯁꯥꯁꯤꯡ ꯑꯗꯨ ꯅꯤꯛꯄ ꯑꯃꯁꯨ ꯌꯥꯎꯔꯤ ꯃꯃꯥ ꯃꯆꯥ ꯑꯅꯤ ꯑꯗꯨ ꯌꯦꯡꯅꯩ ꯄꯣꯂꯥꯡꯈꯣꯛꯇ ꯂꯩꯔꯤꯕ ꯑꯃꯨꯕ ꯑꯅꯤ ꯑꯗꯨ ꯃꯃꯥ ꯃꯆꯥꯗ ꯑꯣꯟꯁꯤꯜꯂꯒ ꯐꯛ ꯐꯛ ꯂꯥꯎꯅ ꯅꯣꯛꯁꯤꯜꯂꯛꯏ ꯑꯗꯨꯒ ꯆꯞ ꯃꯥꯟꯅꯅ ꯑꯅꯤ ꯑꯗꯨ ꯁꯤꯡꯂꯦꯝꯕꯒꯤ ꯈꯣꯟꯖꯦꯜꯗ ꯑꯁꯨꯝꯅ ꯍꯥꯏꯔꯛꯏ ꯇꯨ ꯅꯪꯒꯤ ꯇꯥ ꯁꯤꯡꯂꯦꯝꯕꯅꯤ ꯑꯩꯈꯣꯏꯗꯤ ꯂꯥꯛꯎ ꯃꯥꯡꯒꯣꯜꯗꯒꯤ ꯀꯨꯝꯊꯔꯛꯎ ꯃꯩꯗꯨ ꯊꯥꯅꯝꯃꯨ ꯋꯥꯔꯤ ꯁꯥꯁꯤ ꯑꯩꯒ ꯑꯁꯨꯝꯅ ꯑꯃꯨꯕ ꯑꯅꯤ ꯑꯗꯨ ꯑꯗꯨꯝꯅ ꯍꯥꯏꯔꯛꯂꯕꯗ ꯃꯃꯥ ꯃꯆꯥ ꯑꯅꯤ ꯑꯗꯨ ꯏꯃꯨꯡꯗ ꯆꯦꯟꯁꯤꯟꯈ꯭ꯔꯤ ꯑꯗꯨꯒ ꯊꯣꯡ ꯑꯗꯨ ꯆꯦꯠꯅ ꯂꯣꯟꯁꯤꯜꯂꯤ ꯃꯃꯥ ꯃꯆꯥ ꯑꯅꯤ ꯑꯗꯨ ꯃꯁꯥ ꯅꯤꯛꯄꯗ ꯂꯣꯏꯈ꯭ꯔꯤ ꯑꯅꯤ ꯑꯗꯨ ꯃꯃꯥꯒꯤ ꯀꯥꯗ ꯆꯦꯟꯁꯤꯜꯂꯛꯂꯒ ꯐꯃꯨꯡ ꯑꯗꯨꯗ ꯀꯥꯈꯠꯈ꯭ꯔꯤ ꯑꯗꯨꯒ ꯑꯁꯨꯝꯅ ꯃꯃꯥ ꯃꯆꯥ ꯑꯅꯤ ꯑꯗꯨ ꯍꯥꯏꯅꯩ ꯑꯍꯟ ꯖꯥꯎꯕꯤꯅ ꯍꯧꯖꯤꯛꯀꯤꯗꯣ ꯂꯩꯃꯥꯡ ꯁꯣꯏꯗꯅ ꯑꯣꯏꯒꯅꯤ ꯏꯃꯥꯅ ꯊꯥꯖꯩ ꯅꯨꯡꯁꯤꯔꯩꯅ ꯀꯅꯥꯅ ꯑꯩꯈꯣꯏꯗ ꯀꯔꯤꯒꯤ ꯂꯩꯃꯥꯡ ꯊꯥꯖꯤꯟꯒꯗꯕꯅꯣ ꯏꯃꯥ ꯑꯍꯟ ꯖꯥꯎꯕꯤꯅ ꯏꯃꯥꯅꯅꯤ ꯌꯥꯝꯅ ꯆꯤꯡꯅꯩ ꯇꯝꯐꯥꯖꯥꯎꯕꯤ ꯅꯠꯇꯅ ꯀꯅꯥꯃꯠꯇ ꯂꯩꯇꯦ ꯅꯨꯡꯁꯤꯔꯩꯅ ꯏꯃꯥꯅ ꯍꯥꯏꯕꯗꯣ ꯆꯨꯝꯗꯣꯏꯅꯤ ꯃꯥ ꯅꯠꯇꯅ ꯀꯅꯥꯃꯠꯇ ꯂꯩꯇꯦ ꯇꯧ ꯍꯥꯏꯕ ꯊꯕꯛ ꯑꯗꯨ ꯁꯤꯟꯅꯔꯝꯂꯒ ꯑꯗꯨ ꯇꯧꯗ꯭ꯔꯒ ꯃꯗꯨꯒꯤ ꯇꯥꯏꯑꯣꯟꯅꯕꯗ ꯍꯦꯛ ꯇꯧꯔꯗꯅ ꯈꯪꯉꯣꯏꯗ꯭ꯔꯥ ꯍꯌꯦꯡ ꯅꯣꯡꯗ ꯉꯥꯟꯈꯤꯁꯅꯨ ꯃꯥ ꯃꯁꯝ ꯑꯗꯣ ꯃꯥꯒꯤ ꯃꯁꯝꯗꯣ ꯈꯨꯗꯥꯡ ꯌꯦꯠꯂꯒ ꯍꯥꯏꯗꯠꯀꯤ ꯂꯥꯏ ꯊꯥꯖꯤꯟꯕꯒꯤ ꯃꯥꯏꯕꯤꯅꯤ ꯀꯥꯏꯅ ꯑꯩꯅ ꯂꯦꯝꯅꯈꯛ ꯁꯨꯡꯊꯥ ꯍꯦꯛ ꯊꯥꯔꯣꯏ ꯅꯨꯡꯁꯤꯔꯩ ꯑꯗꯣ ꯌꯥꯝꯅ ꯁꯥꯎꯅꯤꯡꯈ꯭ꯔꯤ ꯑꯗꯨꯕꯨ ꯑꯍꯟ ꯖꯥꯎꯕꯤ ꯑꯗꯨ ꯐꯅ ꯁꯥꯎꯅꯤꯡꯂꯕꯁꯨ ꯋꯥ ꯃꯈꯥ ꯇꯥꯕ ꯉꯝꯖꯗꯦ ꯃꯁꯥꯗ ꯐꯥꯎꯔꯤꯕ ꯑꯀꯤꯕ ꯑꯗꯨ ꯑꯁꯨꯝ ꯍꯦꯟꯒꯠꯂꯛꯏ ꯃꯄꯥꯜꯗ ꯂꯩꯔꯤꯕ ꯑꯃꯨꯕ ꯑꯗꯨ ꯑꯃꯨꯛ ꯀꯔꯤꯅꯣ ꯇꯧꯔꯛꯂꯕꯗꯤ ꯑꯁꯤ ꯈꯟꯕꯗ ꯃꯤꯄꯥꯏ ꯊꯄꯥꯏꯕ ꯀꯌꯥ ꯑꯃꯁꯨ ꯐꯥꯎꯔꯤ ꯃꯇꯝ ꯑꯁꯤꯗ ꯃꯄꯥꯜꯗꯒꯤ ꯁꯤꯡꯂꯦꯝꯕꯒꯤ ꯈꯣꯟꯖꯦꯜꯗ ꯈꯣꯟꯊꯥꯡ ꯌꯩꯅ ꯈꯣꯟꯖꯦꯜ ꯑꯅꯤ ꯊꯣꯛ ꯏꯇꯤꯟꯅꯅ ꯂꯥꯎꯔꯛꯏ ꯄꯥꯃꯨꯕꯤ ꯅꯪꯕꯨ ꯇꯥꯔꯤꯕ꯭ꯔꯥ ꯊꯣꯡ ꯍꯥꯡꯉꯨ ꯅꯪꯕꯨ ꯎꯅꯤꯡꯕꯅ ꯑꯍꯤꯡ ꯃꯤꯡꯁꯦꯜ ꯀꯥꯡꯂꯤ ꯊꯣꯡꯁꯤ ꯍꯥꯡꯗꯣꯛꯎ ꯅꯪꯒ ꯋꯥꯔꯤ ꯁꯥꯟꯅꯅꯤꯡꯕꯅ ꯅꯨꯡꯁꯤ ꯈꯧ ꯂꯥꯡꯂꯤ ꯑꯁꯨꯝꯅ ꯇꯣꯏꯅ ꯍꯥꯏꯔꯛꯂꯕꯗ ꯃꯃꯥ ꯃꯆꯥ ꯑꯅꯤ ꯑꯗꯨ ꯀꯤꯕ ꯑꯁꯨꯝ ꯍꯦꯟꯒꯠꯂꯛꯏ ꯃꯅꯥꯀꯣꯡ ꯃꯦꯟꯗꯨꯅ ꯑꯍꯤꯡ ꯑꯗꯨ ꯇꯨꯝꯊꯕ ꯌꯥꯗꯅ ꯂꯦꯜꯂꯤ ꯃꯨꯁꯨꯛ ꯃꯨꯕ ꯑꯅꯤ ꯑꯗꯨ ꯄꯣꯂꯥꯡꯈꯣꯛ ꯃꯈꯣꯡꯗꯨꯗ ꯇꯝꯅ ꯂꯥꯏ ꯁꯥꯔꯤ ꯑꯩꯅ ꯇꯧꯕ ꯊꯕꯛ ꯑꯩꯅ ꯐꯪꯏ
मीना तौब थबकना मीना तौबना मीना फंग माइबो माइबी याम नक्सिनबा पामलुबगी मही अदो ngasiदी मखोइसु फंगलबनी फानबा तौरकद्रा निंगलुबनी अदुबु ममा मसागी मफमदा ताइओनबा ओइना थोक्लरी सोमदना कमदौरी अहिंग नुंयाई सबुक लोनबा नोंगलाई नुंसितना मकौ पोंगना सिटपा अहिंगी मतमसिदा लाइसनादो तुमलमबदगी तुमचत चतपा हौरक्ली मथंदा ममांग थोंगदो तपना हांगदोरई अदुबा थोंगदो सेकमोक लाउदी मसा मथंता लोनसिनजई माने हेक मंगोल कुमथरकपदा नोंग नुंसिसेलंबा अदो चप लेखफ्री अमंगबा नोंग पुबा लैसिल कयामना कुपसेलंबा अतियादो मयेक सिंगक्ली था थवान मिसक्ना अतिया पुंबा अदो इरंग लंगना थोरई महाकी खोंथांग अदो सुमांग मसादुदा खोंग हेक थांगदाबगा नोंग मुदोल अतियादगी लाई नुपी तरेत खक फिरुक खुमदुना सोरारेनगी लेबाक्तगी याइपुंग याइबगी मखोल मरक्ता लाइसना होगी सुमांग मसादु तमना कुमथरई याइपुंगी हौरबा खोंजिल अदुना नोंगदोल अतियादो पुंगनिन निनख्री कोमाई पानमी नुपी तरेत फिरुक खुमबी परेंग साना लेपलरी सुमांग मसादुदा मदुगी तुंग इन्ना लाई नुपी मापल लमसु ममाई अदो कोमाई पान दोलाई लेंगदा थोंगुना कुमई मखोइना पुरकलिबा दोलाई अपाइबी अदो सुमांग मसादुदा थाररी मदु हेक थाबगा लाइसनागी ममाई अदो कोमाई दो ओंथोखिदुना काजिंग लाई उपदुना दोलाई अदुगी मथक्ता फामतिंख्री मदुमने हेक तौबगा लाइबंग थौ मापलदुना दोलाई अपाइबी अदो लेंगदा थोंग नोंमाइजिंग सिंगी ख्वाइदगी मतोल ताना पुरकली अदुगा दोलाई अदो थाररी लाई नुपी तरेत अदुसु दोलाई अदुगी मतुंग इनरई लाइबंग थौ मापल लाई नुरा तरेत नोंमाइजिंग सिंग नोंगबु पक्ना वांगबसिंग सयोल तरेत पोकपसिंग संगा युमफम मतोलदा लाइसनागी पतुंग ओहनख्री मतमदुददी लाइसनादो लाइसना नत्री नोंगपोकलाई मपान थोइबी इमादो ओनख्री नोंमाइजिंग सिंगी मतोलदा माइगाई माइगाई दिगी लाकपा लायामदो खुंदिनबा हौगदौरी अचौब मिफम अमा लायाम सिंग अदुगी पांथोकनबा थौरांग तौरमी नोंगपोकलाई मपान थोइबीना सिंगबु यंगना सैसक्पा तंबु यंगना सैथाबा नुंसीदा पोइरई लमदम लमनुंसी इना लाइनिंग काउरब्रा इपारी मोमसा काउजन थीनसु काउइदा काउजन थीबु मपोक ओइबना तुमदुना लैबा सिंगमी तमी पुनमक मिकप थोकलो नोंगानगदबा कुइजी नुंसीदा पोइरई तंपाक लमसी चिंदोलदगी यंगथरकपदा इमामागी वादु ताबदा मसाबी इबंगो नोंपोक निंथौना असुमना अमुक हाइरई पोइरई मैतै लेबाक्ति सिंगतम अनिना पुंदुना ओइबनी अनि असिना पुंद्रिङै मंगलम चत्ता कांगलुप तरेत थोकना पालमिदो सरंग लाइसंग हौरो कोंथौ उरोक उसाई थांगा काम्बोंग खुनफम ngangjing हाइरेम खोंजा लोखा हौका अदुबुनि सिंगु लयामसा हौजिक्ति कांगलुप कया आसिना खुंदा लैताबा पोइरई लमदम ओइरेदो नुंगसिरबा पोइरई मैते लेबाक असि कोलोई मिंगलेन यामिदो मयाई कोइरेल पोइरई नमथाक सरोलपुंग हाइनसु कोलोई हाई साकना तिली कोक्तोन फनबा खुनुंग साकना मीरा पोंथोकलम लंगबा साकना तिली कोक लाइकोइरेल कोना साकना मुआ पाली हाइदुनसु ताइबंगना तुंगलम चत्ता कोलोई नरखी सौबो लाइरेमी इमाना अमुक आशुमना हरिई अदुबुनि लाइनिंग थौ पोइरई मैते लेबाक कौजिङै साकपा लांबा हाइनसु कोलोई नै वांगम तन्थोंग मयुंग कुइबा लुमथोंग मफै पोकपसु कोलोई नै मसिनसु मदोमदी पोइरई तोन्ना खुंतोकपदगिदी पोइरई मैते लेबाक कौखिदो नोंपोकलाई मपानथोइबी इमाना कोलोई मिंगलेन कयाना सैथाजबा लमदम असिदा सिंगमी तमी थोंग मानरंबादो ngasidi mangi singi haina khaikri singi tamgi marakta asauba awangba pallamana khaikri chingna mayamba tamna manau khaibado kaungakri ina lainina nomu nomugi laikha tarak labada karigi kauroi ipari momsa umang lai harau bungda singmi zagoina khut theklingai singu lairoi tambada tangkol nurabi thoklingai singa tamga anigi tana thanaba yadaba mari lai haibasi काउजन थीदको सौबो लाइरेंबी इमाना नुंगोइबीगी मना ताइपोंग थोंगी मरक अथुदा
hi yai lot pani adugumba hi yai lotuna leiba lamdamni singmi tami anina khundariba mafam asi cowboy ko he taibong migoiba nongpok ningthauna ipari mong khara madi hauzik phabu mathamoida mapalai mapulai asi setna ningjari makhoi khara si mangairi aikhoi bu ningsingliba si matamgi yawol sida isa isu pungmak tana tasinakhiri una sinakhiri adubu iraipung iramda masidi kandabari yadabani makhoi bu haujikti haudoku matam oiri nongthanglai ma imana atia kuruna nongthanglai ma aisi puthokna harabagi mamangda sukoi sakhi haksangi khutek satekna harabagu sumatkhi asumna aigi itau tamduna laibung thomapal amadi lainura taretna aigi sukoi yengduna anoirol haudokhi adubu ipari imon pumnamak matamgi yawolasina anoirol su kawkhri awang kawbruna khangdrida singula yamsa karamnu malemasi khunda leita aduna leiba singmi tami asi karamna amata oina punsingani karamna haufi marak taibugumna taisingani makhoi masen muknaringai mitopna henjilaklagani marolon masingasina khumang chaksilaklagani chakpirel oiba sawang layamsa nangi sakpa khul singado nakhoina sana ngak seluko nongpok lai mapan thoibina koireda na pasida takhidaba penagi nungsiraba saijing makholdo penagi sayek sakpa langmai amaibana laubado nakhoina faiba ngado haujik chaba yadri ishaipoda section na yoktuna thamo haying singuba laitol lomaga sijinna bani khaluraga pukningdom nungsi layam singadu magi oiba apen penda kayamasu phongdok narakli kanglai khunai sigi mangtharak laba masak singa siboni khana banga si nongmai singa sida sana hayai sing mathak asida layam khundinari basi magi apen penda phongdok naduna mikap thokraba kanglai sa singa si karamna haudok asigi khanari nongpok lai mapan thoibina isabi bungo nongpok ningthawo isabi ga loina tuna pausana tuna saba panthoibi jagoyado kuireda ukhidaba sabado asida sunatti pamyal lon jagoi pisharol jagoi kuireda ukhidaba kum ama ona satki adubu isa matana umanglai aikhoi asi ningsing birakhiri asi hairega nongpok lai mapan thoibi ima adu hikna poirei tampak lamdam yengna kapchari adumna kaplingai phawoi lairembina ngarilna lumli thauri oi len khakna waiku mit oi tibunna punna yot thangli oi tanglaina yosai oi khunai bana langon oi ngaungai bana yothon oi thenguna langkhum oi lelhana saipun oiredana laibung thomapal lainura taretna langlen kongyang waru kokna akokpada thorei ningdom pan tenau yot pakna yotlai nongna funna khalai nongpok lai mapan thoibina thajawa kautana asai lokta yoirem lokta ni makna hasi ngamga singna khabi yomlau phau asai khongpeng lenga poirei khunja hupna nongthang kop khidaba kuiri tengpak lalusa haru nonga phau poram mata sam kaikhet maru tup na yoba lauri sungda yana piri misi khomna khalai ngamthong khiri migi lamda sinjak mapal tanglagani yi phawoi bilai bi imado hikna kapi nongpok lai mapan thoi bi imagi wadu tabada phawoi bilai bina kege moirang sadi sida phau nongyai khuman chadi nada phau nongbal laiji yangbal loimum phauram taret makna thangi soina langyam set loikum sida ba koireda sinjak mapal tanglagani yi khalubada phawoi bilai bi aigi pai mapok nungsi nungnang jaredo karino isa isu singasina mingoda sinjak mapal tanglagadaba ko asumna layam singado nongmai jingsing gi singolda seloi nikraba nikta sing langmai hagraba hada singdolda wa tanari layam singado ano wayol ama purak lagining mingoda sinjak mapal tanglagani lawuk lamang mangsilak lagani sana ba walak bada kanasu laining bada
पुकनिंग संगलक अरोई असी खलोबदा वादब ngamdi asumna layam singado nongangadaba kuiraktrabada lai khundinabado loisinaba haidana warep nar I layam singdugi khundinabasi loiramdai sida laining thau nongpok ning thau ipana masanau tamphawangamlon panthoibi ma buyeng asumna hari I hare tamphawangamlon khuyol sayong laubi korong nongmai hanbi malem laimai hanbi sama laiman namoinu nonfu laimat taibang nu tuzeng lusin thauribi wagai hinau saribi nangna malem nungkung khibada napari namong kayabu yakaira uko panthoibi imana isabi bungo kainau singsomba nasano kakel angobana paudai nariba maku thaugai bana thongsa nariba nasanauna ipari imom kayasi khomlen mikap thokhalak lagi asi hairaga panthoibi imado dolai apai bi tongduna laibong thong mapalna korong nong matholdagi malem leita nongkumlakli layam khuninaba ado loisin khri laisna adi masado tarang malangda tauduna satlibani mamai ado komai palambadagi taibang saklonda safonglakli ngasaidigi tawriba ado magi nonglon yaida mayai tangbal lawribi nongpok laima panthoibi imanani layam singaduna mabu thambiramlaga mangkhri laisna tumcha sat mathanda thong ado hangdok sarai aduga tumin phamungda changduna tumthakri ahingdugi wari ado adomak loisinkhri mathangi numiti laisna gi masa ado thindokli nongnini asida nahan makhaiga iman manadabugum tawrakli basi laisna ado masa ingam ngamlamdi numitugi ayu ado masa ngamdana lairingai salai nganbigi makhora singthokpa amana salai nganbina haijamanbadagi akhang ahi ama kaururi nupi maibi amakhak nupi maibi ado laisnagi oiriba phibam amadi khudang mihul ado paidunu yengba matamaduda laigi samin khara amadi phangba hori adubu laisnagi mafamdadi koithoktabi magise lainungsi I asi haiba makti hekta haiba nungai tabana mirol laisedri mi pai saubi oina oikhini asi khalobada karimata haitri madugi mahod ising ason bakara khuzai masa amada solaga pirami masi ta u asi haiduna hairami magi nunglonda satuptuna laihiba lainungsit ado mati fongdana ba tawribani nupi amaibi ado ngaihak lairaga mayumda hankri laisna di masa ingam ngamdana adumak lairi salai nganbi amadi lembisnan senari numisigi ayuktani pata balambi gi mapalda magi oiba pukningi wa ado phongdoki laisna gi maramda haiduna yoimi amadi chingliamba ado lai yoimi aisu magi khongloi kharamaga singliamba su magi khongloi kharamaga yoimi aina kari lairi aibu mafum asida unasi asi haidana mi thana kahonbadi singli amana laisna gi maramda wafam kharasum hainingba yoi mi aina karam wafam no hai sibu singli amana lok amatada kai ani konbadi yadi lok adugi mapudi kai ama khaktana oibani asi hayusi na khangdabra yoi mi aina karino shomna ingonda haibiriba wafamasi kharas chanaba watru nangdi laisnagi pusida naksilakadoribro kuire nangdi lapthokiba singli amana pukning wakhal asinadi laisnagi mafamdagi aina khak lapthoklaroi yoi mi aina nanana tarab natru laisnagi asau athibo hayadu namin urab natru laisnagi asauba saklon masidabu nangna hanba laitribasiu kamdauribano tasengni ikaiba khangdaroi asi haiduna khankrabra singli amana uri khangli mana ingonda asawu ulibado oina jaribani yoi mi aina nangondadi kanana oinarini haiba singli amana aigi pukning wakhal thamoi ahu masina hairibani yoi mi aina nangi pukning wakhal thamoi ahumado madun haiba ado minamani maduda nangkhak pangthaganu laisnana kayarak o nangi nafamda hanjin nakoi anigi marakta lainaramba mari ado tathiba koiri
ꯑꯁꯤ ꯍꯥꯏꯗꯅ ꯍꯥꯏꯈꯤꯕꯗꯨ ꯅꯍꯥꯛ ꯋꯥꯈꯜ ꯇꯥꯕ ꯉꯝꯗꯕ꯭ꯔꯥ? ꯁꯤꯡꯂꯤ ꯑꯃꯅ ꯃꯗꯨ ꯃꯥꯅ ꯑꯩꯉꯣꯟꯗ ꯑꯣꯏꯅꯖꯔꯤꯕꯅꯤ, ꯑꯩꯅ ꯃꯥꯕꯨ ꯂꯦꯟꯅꯈꯤꯕꯒꯨꯝ ꯃꯥꯅꯁꯨ ꯑꯩꯕꯨ ꯂꯦꯟꯅꯔꯤꯕꯅꯤ꯫ ꯌꯣꯏ ꯃꯌꯥꯏ ꯑꯗꯨ ꯈꯖꯤꯛ ꯈꯖꯤꯛꯇꯒꯤ ꯁꯥꯎꯅꯤꯡꯕ ꯀꯌꯥ ꯑꯃꯁꯨ ꯐꯥꯎꯔꯛꯏ꯫ ꯁꯤꯡꯂꯤ ꯑꯃꯒꯤ ꯋꯥꯍꯩꯁꯤꯡ ꯑꯗꯨꯗ ꯈꯨꯇꯨꯝ ꯇꯥꯕ ꯍꯧꯈ꯭ꯔꯤ꯫ ꯐꯨꯗꯤ ꯐꯨꯅꯤꯡꯂꯕꯅꯤ, ꯑꯗꯨꯕꯨ ꯈꯨꯠ ꯊꯥꯔꯨꯔꯒ ꯂꯩꯁꯅꯥꯗ ꯑꯃꯨꯛ ꯋꯥꯊꯣꯛ ꯆꯥꯎꯕꯤ ꯑꯣꯏꯅ ꯂꯩꯀꯥꯏ ꯃꯤꯌꯥꯝꯅ ꯑꯃꯨꯛ ꯂꯧꯅꯈꯤꯅꯤ꯫ ꯑꯁꯤ ꯈꯟꯕꯗꯒꯤ ꯈꯥꯁꯦꯛꯇꯨꯅ ꯈꯥꯡꯂꯤꯕꯅꯤ꯫ ꯁꯤꯡꯂꯤ ꯑꯃꯒꯤ ꯃꯇꯧ ꯑꯁꯤꯗ ꯈꯣꯏꯗꯧ ꯊꯤꯠꯄ ꯍꯥꯏꯕꯗꯨ ꯌꯣꯏ ꯃꯌꯥꯏꯗꯤ ꯑꯣꯏꯔꯕꯅꯤ꯫ ꯌꯣꯏ ꯃꯌꯥꯏꯅ ꯅꯪꯒꯤ ꯋꯥꯈꯜꯅ ꯃꯗꯨꯗꯤ ꯑꯩꯅ ꯆꯣꯡꯁꯤꯟꯗꯨꯅ ꯅꯪꯅ ꯈꯜꯂꯤꯕ ꯋꯥꯈꯜ ꯑꯗꯨ ꯑꯗꯨꯝꯅ ꯈꯟꯒꯅꯨ, ꯑꯁꯤꯒ ꯍꯥꯏꯗꯨꯅ ꯌꯦꯠꯂꯨꯕ ꯉꯝꯕ ꯅꯠꯇꯦ꯫ ꯑꯗꯨꯕꯨ ꯅꯪꯅ ꯍꯤꯡꯂꯤꯕꯗꯨ ꯃꯪꯂꯥꯟꯅꯤ, ꯑꯁꯤꯃꯗꯤ ꯀꯥꯎꯗꯕ ꯐꯩ꯫ ꯆꯤꯡꯂꯤ ꯑꯃꯅ ꯀꯩꯅꯣꯝꯃ ꯅꯤꯡꯁꯤꯡꯉꯛꯏ, ꯑꯗꯨꯉꯩ ꯂꯤꯀꯣꯟ ꯁꯥꯟꯅꯕꯒꯤ ꯅꯨꯃꯤꯗꯥꯡꯗꯨ ꯀꯔꯤ ꯍꯥꯏꯕ ꯂꯧꯕꯨꯛꯀꯤ ꯊꯔꯣꯏ ꯅꯤꯡꯒꯥꯕꯤ ꯊꯣꯡꯂꯒ ꯆꯥꯃꯤꯟꯅꯅꯤ ꯒꯥꯏꯅ ꯌꯥꯝꯅ ꯍꯥꯏꯈꯤꯕꯗꯥꯏꯅꯤ, ꯄ꯭ꯔꯃꯥꯜꯂꯣ ꯄꯟꯊꯩꯑꯣ? ꯌꯣꯏ ꯃꯌꯥꯏꯅ ꯅꯪꯗꯤ ꯃꯗꯨ ꯀꯥꯎꯗ꯭ꯔꯤꯕꯣꯏꯔꯦ ꯍꯥꯏꯈꯤꯕꯁꯤꯡ ꯑꯗꯨ? ꯆꯤꯡꯂꯤ ꯑꯃꯅ ꯀꯥꯎꯗ꯭ꯔꯤ ꯃꯗꯨꯒꯤ ꯂꯧꯕꯨꯛꯀꯤ ꯊꯔꯣꯏ ꯑꯗꯨ꯫ ꯌꯣꯏ ꯃꯌꯥꯏꯅ ꯊꯔꯣꯏꯗꯣ ꯀꯩꯗꯧꯔꯦ ꯍꯥꯏꯕꯅꯣ? ꯆꯤꯡꯂꯤ ꯑꯃꯅ ꯊꯔꯣꯏꯗꯣ ꯑꯩꯅ ꯑꯣꯏꯅ ꯈꯨꯜꯂꯒꯦ, ꯑꯩꯈꯣꯏ ꯌꯨꯝꯗ ꯊꯝꯍꯧꯔꯒꯦ, ꯂꯩꯁꯅꯥꯗꯣ ꯅꯪꯒ ꯊꯔꯣꯏ ꯊꯣꯡꯂꯒ ꯆꯥꯃꯤꯟꯅꯕ ꯑꯗꯨ ꯐꯪꯂꯔꯣꯏ ꯍꯥꯏꯒꯦ ꯇꯧꯕꯅꯤꯗ꯫ ꯆꯤꯡꯂꯦꯝꯕꯒꯤ ꯋꯥꯗꯨꯗ ꯌꯣꯏ ꯃꯌꯥꯏ ꯑꯗꯨ ꯅꯣꯛꯏ, ꯑꯗꯨꯒ ꯌꯥꯝꯅ ꯎꯁꯤꯠꯇꯅ ꯑꯁꯨꯝꯅ ꯍꯥꯏꯔꯛꯏ, ꯃꯁꯤꯗꯤ ꯆꯥꯅꯃꯛꯀꯤ ꯉꯥꯎꯔꯦꯗꯅ, ꯂꯥꯌꯦꯡꯗ꯭ꯔꯕꯗꯤ ꯌꯥꯔꯔꯣꯏ꯫ ꯏꯕꯣ ꯊꯔꯣꯏꯗꯣ ꯆꯥꯗ꯭ꯔꯕꯁꯨ ꯇꯣꯛꯀꯤ, ꯂꯩꯁꯅꯥꯔꯤ ꯅꯅꯥꯛꯇ ꯊꯥꯔꯛꯂꯔꯣꯏ꯫ ꯆꯤꯡꯂꯦꯝꯕ ꯑꯗꯨ ꯁꯥꯎꯅꯤꯡꯕ ꯀꯌꯥ ꯑꯃꯁꯨ ꯍꯦꯟꯒꯠꯂꯛꯏ꯫ ꯌꯣꯏ ꯃꯌꯥꯏꯒꯤ ꯍꯩꯁꯤꯡꯂꯕ ꯃꯃꯥꯡ ꯃꯅꯤꯡ ꯊꯠꯄ ꯄꯥꯎꯈꯨꯝꯗꯨꯗ ꯌꯣꯏ ꯃꯌꯥꯏꯗꯨ ꯎꯔꯒ ꯃꯃꯤꯠ ꯈꯥꯅ ꯌꯦꯡꯉꯛꯏ꯫ ꯍꯟꯗꯛꯃꯨꯛꯇꯤ ꯃꯍꯥꯛꯁꯨ ꯃꯈꯨꯠ ꯑꯗꯨ ꯃꯔꯦꯡ ꯃꯔꯦꯡ ꯆꯠꯄ ꯍꯧꯔꯛꯏ, ꯑꯗꯨꯒ ꯌꯥꯝꯅ ꯎꯁꯤꯠꯇꯅ ꯑꯁꯨꯝꯅ ꯑꯃꯨꯛ ꯍꯥꯏꯔꯛꯏ, ꯍꯟꯗꯛ ꯃꯔꯛꯁꯤ ꯈꯨꯕꯥꯛ ꯃꯌꯥꯏ ꯑꯁꯤ ꯌꯥꯝꯅ ꯍꯥꯀꯠꯆꯩ, ꯁꯦꯟ ꯐꯪꯗꯣꯏꯔꯥ ꯃꯤ ꯐꯨꯗꯣꯏꯔꯥ ꯑꯃꯗꯤ ꯇꯧꯗꯣꯏꯔꯦꯁꯤ, ꯑꯅꯤꯁꯤꯒꯤ ꯃꯅꯨꯡꯗ ꯑꯃꯗꯤ ꯁꯣꯏꯗ꯭ꯔꯤ꯫ ꯌꯣꯏ ꯃꯌꯥꯏꯅ ꯈꯪꯗ꯭ꯔꯦꯗ ꯇꯧꯔꯤꯕꯁꯤ, ꯑꯩꯁꯨꯅꯤ ꯀꯨꯏꯔꯕꯅꯤ, ꯈꯨꯕꯥꯛ ꯈꯛꯇ ꯅꯠꯇꯦ ꯏꯁꯥ ꯄꯨꯝꯕ ꯍꯥꯀꯠꯆꯔꯕꯅꯤ꯫ ꯆꯤꯡꯂꯤ ꯑꯃꯅ ꯑꯗꯣ ꯑꯔꯣꯏꯕ ꯑꯣꯏꯅ ꯋꯥꯍꯪ ꯑꯃꯠꯇ ꯍꯪꯒꯦ, ꯁꯦꯡꯅ ꯄꯥꯎꯈꯨꯝ ꯄꯤꯔꯛꯀꯅꯤ ꯑꯁꯤ ꯑꯩꯅ ꯊꯥꯖꯩ꯫ ꯌꯣꯏ ꯃꯌꯥꯏꯅ ꯋꯥꯍꯪꯗꯣ ꯍꯪꯕꯤꯔꯛꯎ, ꯄꯥꯎꯈꯨꯝꯗꯨ ꯄꯤꯖꯔꯛꯀꯦ꯫ ꯆꯤꯡꯂꯤ ꯑꯃꯅ ꯂꯩꯁꯅꯥꯕꯨ ꯀꯌꯥꯝ ꯅꯨꯡꯁꯤ? ꯌꯣꯏ ꯃꯌꯥꯏꯅ ꯍꯥꯏꯅꯤꯡꯉꯥꯏ ꯂꯩꯇꯅ ꯅꯨꯡꯁꯤ, ꯀꯔꯝꯅ ꯆꯥꯡꯑꯣꯜꯂꯨꯒꯅꯤ, ꯃꯔꯥꯛ ꯃꯌꯨꯡ ꯄꯥꯛꯄ ꯆꯥꯎꯕ ꯃꯄꯥꯜ ꯅꯥꯏꯕ ꯅꯠꯇꯦ꯫ ꯆꯤꯡꯂꯤ ꯑꯃꯅ ꯑꯗꯨ ꯑꯣꯏꯔꯕꯗꯤ ꯑꯁꯦꯡꯕ ꯅꯨꯡꯁꯤꯕꯗꯤ ꯀꯠꯊꯣꯛꯄꯅꯤ ꯍꯥꯏꯅꯕꯅꯤ, ꯂꯩꯁꯅꯥꯕꯨ ꯑꯩꯒꯤ ꯏꯐꯝꯗ ꯀꯠꯊꯣꯛꯄꯤꯔꯣ꯫ ꯌꯣꯏ ꯃꯌꯥꯏ ꯆꯤꯡꯂꯤ ꯑꯃꯒꯤ ꯋꯥ ꯑꯗꯨꯗ ꯇꯤꯡꯁꯣꯛꯏ, ꯃꯥꯁꯨ ꯑꯣꯟꯈꯠꯂꯒ ꯑꯁꯨꯝꯅ ꯍꯥꯏꯔꯛꯏ, ꯑꯗꯨ ꯑꯣꯏꯔꯕꯗꯤ ꯅꯪꯁꯨ ꯂꯩꯁꯅꯥꯕꯨ ꯅꯨꯡꯁꯤꯕ ꯃꯤꯁꯛ ꯑꯃ ꯑꯣꯏꯅ ꯂꯩꯁꯅꯥꯕꯨ ꯑꯩꯒꯤ ꯏꯐꯝꯗ ꯁꯤꯟꯅꯕꯤꯔꯣ, ꯃꯗꯨ ꯉꯝꯒꯗ꯭ꯔꯣ? ꯌꯣꯏ ꯃꯌꯥꯏꯒꯤ ꯋꯥꯍꯩꯁꯤꯡ ꯑꯗꯨ ꯇꯤꯡꯁꯣꯛꯈ꯭ꯔꯤ ꯆꯤꯡꯂꯤ ꯑꯃꯒꯤ꯫ ꯆꯤꯡꯂꯦꯝꯕ ꯑꯃꯗꯤ ꯌꯣꯏ ꯃꯌꯥꯏ ꯑꯗꯨ ꯐꯥꯒꯤ ꯐꯥꯒꯤꯗꯒꯤ ꯈꯨꯠ ꯌꯥꯎꯅꯔꯛꯏ꯫ ꯍꯩꯁꯅꯥ ꯃꯄꯥꯒꯤ ꯋꯥꯄꯜ ꯃꯔꯨꯝꯗꯨꯗ ꯀꯥꯡꯂꯨꯞ ꯑꯅꯤ ꯊꯣꯛ ꯐꯨꯅ ꯆꯩꯅꯕ ꯊꯣꯛꯂꯤ꯫ ꯂꯩꯁꯅꯥꯒꯤ ꯋꯥꯍꯧꯗ ꯆꯤꯡꯂꯦꯝꯕꯒꯤ ꯀꯥꯡꯂꯨꯞꯀ ꯌꯣꯏ ꯃꯌꯥꯏꯒꯤ ꯀꯥꯡꯂꯨꯞꯀ ꯐꯨꯅꯕ ꯑꯗꯨ ꯈꯥꯝꯗꯣꯛꯀꯦꯗꯤ ꯍꯥꯏꯗ꯭ꯔꯒ ꯃꯈꯣꯏ ꯃꯁꯦꯟ ꯑꯗꯨ ꯆꯣꯡꯁꯤꯟ ꯆꯣꯡꯁꯤꯟꯗꯅ ꯈꯠꯅ ꯆꯩꯅꯕ ꯀꯌꯥ ꯑꯃꯁꯨ ꯍꯧꯔꯤ꯫ ꯀꯣꯀꯥꯏ ꯂꯨꯀꯥꯏ ꯊꯣꯛꯅꯗꯨꯅ ꯏꯃꯨ ꯅꯥꯏꯃꯨ ꯇꯥꯅꯔꯤ꯫ ꯌꯣꯏ ꯃꯌꯥꯏꯅ ꯆꯤꯡꯂꯦꯝꯕ ꯑꯗꯨ ꯀꯤꯟꯅ ꯊꯤꯟꯈ꯭ꯔꯤ꯫ ꯆꯤꯡꯂꯦꯝꯕꯅ ꯌꯣꯏ ꯃꯌꯥꯏꯗꯨ ꯈꯣꯡꯄꯥꯛꯅ ꯀꯥꯎꯏ꯫ ꯏꯟꯅ ꯀꯥꯎꯅ ꯐꯨꯅꯔꯤꯕ ꯑꯗꯨ ꯌꯦꯡꯍꯩꯗ꯭ꯔꯤ꯫ ꯃꯥꯏꯀꯩ ꯑꯅꯤꯃꯛꯇ ꯂꯣꯏꯅꯃꯛ ꯑꯁꯣꯛ ꯑꯄꯟ ꯅꯪꯈ꯭ꯔꯤ꯫ ꯌꯣꯏ ꯃꯌꯥꯏ ꯑꯃꯗꯤ ꯆꯤꯡꯂꯦꯝꯕ ꯑꯗꯨ ꯃꯃꯥꯏ ꯃꯃꯤꯠ ꯑꯗꯨ ꯏꯀꯥꯏ ꯀꯥꯏ꯫ ꯐꯨꯅꯕꯗꯨꯅ ꯂꯣꯏꯔꯛꯄꯗꯨꯗ ꯃꯈꯣꯏ ꯃꯌꯥꯝ ꯑꯗꯨ ꯍꯩꯁꯅꯥꯝꯒꯤ ꯋꯥꯄꯜ ꯃꯈꯣꯡ ꯑꯗꯨꯗ ꯁꯜꯂꯒ ꯇꯥꯗꯨꯅ ꯂꯩ꯫ ꯑꯗꯨꯝꯅ ꯈꯠꯅ ꯆꯩꯅꯕꯒꯤ ꯄꯥꯎ ꯑꯗꯨ ꯅꯨꯃꯤꯠꯇꯨꯒꯤ ꯑꯌꯨꯛ ꯅꯨꯡꯊꯤꯜ ꯑꯗꯨ ꯁꯔꯥ ꯁꯟꯈ꯭ꯔꯤ꯫ ꯑꯁꯣꯛ ꯑꯄꯟ ꯀꯌꯥꯁꯤꯡ ꯑꯗꯨ ꯃꯥꯒꯤ ꯃꯥꯒꯤ ꯌꯨꯝꯒꯤ ꯃꯤ ꯀꯌꯥ ꯑꯃꯅ ꯂꯧꯕ ꯂꯥꯛꯅꯗꯨꯅ ꯄꯨꯗꯨꯅ ꯆꯠꯈ꯭ꯔꯤ꯫ ꯈꯠꯅꯕꯒꯤ ꯄꯥꯎ ꯑꯗꯨ ꯃꯁꯥ ꯉꯝꯗꯅ ꯂꯩꯔꯤ ꯂꯩꯁꯅꯥꯒꯤ ꯅꯥꯄꯗ ꯁꯂꯥꯏ ꯉꯥꯟꯕꯤꯅ ꯇꯝꯗꯨꯅ ꯍꯧꯖꯤꯛꯇꯤ ꯇꯥꯔꯤ꯫ ꯂꯩꯁꯅꯥꯅ ꯀꯔꯤꯅꯣꯗ ꯏꯇꯥꯅ ꯇꯝꯂꯤꯕ ꯄꯥꯎ ꯑꯁꯤ ꯃꯁꯤꯕꯨ ꯑꯣꯏꯊꯣꯛꯀꯗ꯭ꯔꯥ? ꯁꯂꯥꯏ ꯉꯥꯟꯕꯤꯅ ꯀꯔꯤꯅꯣ ꯅꯪꯅ ꯍꯪꯂꯤꯕꯣ ꯋꯥꯍꯪ ꯑꯁꯤꯕꯨ? ꯑꯣꯏꯊꯣꯛꯀꯗ꯭ꯔꯥ ꯅꯠꯇꯤꯌꯦ, ꯑꯣꯏꯊꯣꯛꯂꯕꯅꯤ ꯏꯇꯥ꯫ ꯂꯩꯁꯅꯥꯅ ꯑꯩꯒꯤ ꯇꯥꯏꯕꯪꯄꯥꯟꯁꯤ ꯃꯝꯁꯤꯜꯂꯛꯄꯒꯨꯝ ꯐꯥꯎꯏ ꯏꯇꯥ꯫ ꯑꯩꯅ ꯇꯧꯒꯗꯕꯁꯤ ꯀꯔꯤꯅꯣ? ꯑꯩꯅ ꯃꯔꯝ ꯑꯣꯏ ꯌꯦꯡꯊꯤꯅꯕ ꯈꯠꯅ ꯆꯩꯅꯕ ꯊꯣꯛꯄ ꯐꯥꯎꯗꯤ ꯏꯇꯥ
ꯑꯩꯗꯤ ꯄꯥꯝꯖꯗꯦ ꯑꯩ ꯏꯕꯨꯡ ꯌꯣꯏꯃꯥꯏꯕꯨꯗꯤ ꯌꯥꯝꯅ ꯅꯨꯡꯁꯤꯌꯦ ꯑꯗꯨꯕꯨ ꯑꯩꯒꯤ ꯃꯔꯝꯒꯤ ꯏꯕꯨꯡ ꯁꯤꯡꯂꯦꯝꯕꯗ ꯈꯨꯠ ꯊꯥꯕ ꯐꯥꯎꯗꯤ ꯊꯥꯅꯤꯡꯗꯦ ꯁꯂꯥꯏ ꯉꯥꯟꯕꯤꯅ ꯀꯔꯤꯅꯣ ꯅꯪꯕꯨ ꯉꯥꯎꯔꯕꯣ ꯅꯪꯅ ꯍꯥꯏꯔꯤꯕꯁꯤꯡꯗꯣ ꯌꯥꯝꯅ ꯆꯥꯁꯤꯟ ꯆꯨꯁꯤꯟꯅꯗ꯭ꯔꯤ ꯇꯥꯕꯗꯤ ꯌꯥꯗ꯭ꯔꯤ ꯍꯥꯏꯕꯅꯤ ꯏꯕꯨꯡ ꯌꯣꯏꯃꯥꯏꯅ ꯈꯨꯠ ꯊꯥꯔꯛꯏꯕꯗꯣ ꯇꯥ ꯁꯤꯡꯂꯦꯝꯕꯒꯤ ꯀꯥ ꯍꯦꯟꯕ ꯃꯑꯣꯡ ꯃꯇꯧꯗꯨꯅꯅꯤ ꯏꯇꯥ ꯅꯪꯁꯨ ꯉꯥꯎꯗꯦꯒ ꯍꯥꯏꯕ ꯌꯥꯔꯣꯏ ꯑꯇꯥꯕ ꯃꯤꯅ ꯇꯥꯈ꯭ꯔꯒ ꯑꯅꯤꯃꯛꯀꯤ ꯃꯤꯆꯪ ꯆꯪꯂꯤꯕꯁꯤ ꯁꯣꯏꯗꯅ ꯍꯥꯏꯅꯈꯤꯅꯤ ꯂꯩꯁꯅꯥꯗꯣ ꯇꯨꯃꯤꯟꯅ ꯂꯩ ꯋꯥ ꯃꯈꯥ ꯇꯥꯕ ꯉꯝꯗ꯭ꯔꯤ ꯁꯂꯥꯏ ꯉꯥꯟꯕꯤꯒꯤ ꯋꯥꯍꯩꯗꯨꯗ ꯁꯣꯝꯗꯅ ꯈꯠꯅ ꯆꯩꯅꯕꯗꯨ ꯂꯩꯀꯥꯏ ꯃꯤꯌꯥꯝ ꯑꯗꯨ ꯅꯤꯟꯐꯨ ꯅꯤꯟꯐꯨ ꯉꯥꯡꯅꯔꯤ ꯌꯣꯏꯃꯥꯏꯒꯤ ꯃꯅꯦ ꯊꯣꯛꯄ ꯂꯩꯅꯥꯅ ꯌꯣꯏꯃꯥꯏꯒꯤ ꯃꯃꯥ ꯏꯔꯤ ꯈꯣꯝꯕꯤꯌꯦꯡ ꯑꯁꯨꯝꯅ ꯍꯥꯏꯔꯛꯏ ꯂꯩꯅꯥꯅ ꯏꯅꯝꯃ ꯄꯤꯅꯠ ꯄꯥꯗꯠꯄꯗꯨꯒꯤ ꯍꯀꯟꯗ ꯅꯆꯥꯅꯨꯄꯥ ꯑꯁꯤ ꯁꯤꯐꯝ ꯅꯥꯐꯝ ꯈꯪꯂꯣꯏꯗꯧꯔꯤ ꯂꯩꯁꯅꯥ ꯍꯥꯏꯕꯤ ꯂꯥꯏꯔ ꯆꯨꯗꯠꯅꯕꯤꯗꯨꯒꯤ ꯍꯪꯇꯛꯇꯅꯤ ꯑꯩꯈꯣꯏ ꯏꯕꯨꯡꯉꯣꯁꯤ ꯃꯤꯒꯤ ꯈꯨꯕꯥꯛ ꯃꯌꯥꯏꯗ ꯊꯋꯥꯏ ꯊꯥꯒꯗꯧꯔꯤꯕ꯭ꯔꯥ ꯈꯪꯕ ꯅꯠꯇꯦ ꯏꯔꯤ ꯈꯣꯝꯕꯤꯅ ꯏꯆꯥꯁꯤ ꯈꯛꯇꯅꯤ ꯃꯊꯛꯁꯨ ꯀꯅꯥ ꯂꯩꯕ ꯅꯠꯇꯦ ꯃꯈꯥꯗꯁꯨ ꯀꯅꯥꯃꯠꯇ ꯌꯥꯎꯗꯦ ꯅꯨꯃꯤꯠ ꯊꯥꯒꯨꯝ ꯌꯦꯡꯖꯔꯤꯕꯅꯤ ꯏꯅꯝꯃꯅ ꯏꯆꯥꯒꯤ ꯉꯁꯤ ꯑꯣꯏꯔꯤꯕ ꯐꯤꯕꯝ ꯑꯁꯤ ꯃꯁꯤꯒꯤ ꯇꯧꯉꯝꯕꯤ ꯂꯩꯁꯅꯥ ꯍꯥꯏꯕꯤ ꯋꯥꯔꯛꯇꯕꯤꯁꯤ ꯂꯝꯖꯥ ꯁꯔꯥꯁꯤ ꯃꯥꯕꯨ ꯑꯩꯅ ꯀꯩꯗꯧꯅꯨꯡꯗ ꯏꯃꯧ ꯑꯣꯏꯅ ꯂꯧꯁꯤꯟꯕꯗꯤ ꯉꯝꯂꯣꯏ ꯏꯆꯥꯒꯤ ꯄꯨꯟꯁꯤ ꯃꯥꯡꯅꯕꯒꯤ ꯃꯁꯛꯅꯤ ꯂꯩꯅꯥꯅ ꯃꯗꯨꯅꯒ ꯌꯨꯝ ꯑꯁꯤꯗ ꯃꯧ ꯑꯣꯏꯅ ꯂꯥꯛꯂꯕ ꯑꯩꯗꯤ ꯍꯥꯟꯅꯁꯨ ꯍꯥꯏꯖꯈ꯭ꯔꯕꯗꯨꯅꯤ ꯏꯄꯥꯝꯅꯤ ꯍꯥꯏꯗꯨꯅꯁꯨ ꯈꯣꯡꯒꯨꯜ ꯑꯃꯨꯛ ꯍꯟ ꯇꯥꯔꯛꯂꯣꯏꯗꯕꯅꯤꯀꯣ ꯏꯔꯤ ꯈꯣꯝꯕꯤꯅ ꯌꯨꯝꯇꯥ ꯀꯩ ꯇꯥꯛꯄꯤꯗꯨꯅꯒ ꯌꯨꯝ ꯑꯁꯤꯗ ꯃꯧ ꯑꯣꯏꯕꯗꯤ ꯃꯄꯣꯛ ꯇꯔꯦꯠꯂꯛꯇꯁꯨ ꯑꯣꯏꯊꯣꯛꯂꯔꯣꯏꯗ ꯏꯆꯥꯁꯤ ꯈꯨꯄꯥꯛꯅ ꯐꯥꯎꯕ ꯁꯦꯠ ꯊꯥꯗ꯭ꯔꯤ ꯃꯤꯠꯅ ꯐꯥꯎꯕ ꯀꯟꯅ ꯌꯦꯡꯖꯗ꯭ꯔꯤꯕꯅꯤ ꯑꯗꯨꯕꯨ ꯂꯝꯖꯥ ꯁꯔꯥꯗꯒꯤ ꯍꯪꯇꯛꯇ ꯃꯀꯣꯛ ꯐꯥꯎꯕ ꯀꯥꯏꯔꯤ ꯂꯩꯅꯥꯅ ꯏꯅꯝꯃ ꯀꯣꯛꯇ ꯅꯠꯇꯦ ꯃꯇꯨꯡ ꯇꯥꯔꯛꯄꯗ ꯃꯌꯥꯝ ꯑꯃꯁꯨ ꯀꯥꯏꯔꯛꯀꯗꯧꯔꯤꯕꯅꯤ ꯉꯁꯤꯒꯤ ꯊꯧꯗꯣꯛ ꯑꯁꯤꯅ ꯁꯥꯌꯧ ꯑꯣꯏꯔꯒ ꯃꯈꯥ ꯀꯌꯥ ꯑꯃꯁꯨ ꯇꯥꯔꯛꯄ ꯌꯥꯔꯤ ꯀꯥꯟꯅꯗꯦ ꯏꯅꯝꯃ ꯑꯩꯒꯤ ꯋꯥꯗꯤꯅꯦ ꯅꯨꯄꯤ ꯃꯆꯥꯁꯤꯒꯤ ꯌꯨꯝꯗ ꯆꯠꯂꯒ ꯋꯥ ꯂꯣꯏꯊꯣꯛꯅꯍꯧꯕꯅ ꯐꯩꯀꯣ ꯍꯧꯖꯤꯛꯃꯛ ꯏꯌꯥ ꯌꯣꯏꯃꯥꯏꯗꯤ ꯅꯥꯞꯆꯣꯕꯤ ꯃꯍꯥꯛꯀꯁꯨ ꯄꯨꯟꯁꯤ ꯂꯩꯄꯨꯟ ꯑꯣꯏꯐꯗꯤ